ꯑꯩꯈꯣꯏ ꯈꯨꯟꯇꯥꯛ ꯂꯥꯟꯁꯤꯗ꯭ꯔꯤ, ꯊꯧꯅꯥ ꯐꯅ ꯍꯤꯡꯈꯤꯒꯅꯤ ꯍꯥꯏꯕꯒꯤ ꯋꯥꯈꯜꯂꯣꯟꯗ ꯍꯤꯡꯈꯤꯒꯅꯤ ꯑꯩꯈꯣꯏ ꯍꯥꯏꯅ ꯃꯤꯡꯊꯣꯟꯕ ꯈꯣꯡꯆꯠ ꯑꯃ ꯉꯁꯤ ꯏꯝꯐꯥꯜꯗꯒꯤ ꯀꯛꯆꯤꯡ ꯐꯥꯎꯕ ꯆꯠꯈ꯭ꯔꯦ꯫ ꯇ꯭ꯔꯥꯏꯕꯦꯂꯔꯁ ꯐꯣꯔꯝ ꯃꯅꯤꯄꯨꯔ, TFMꯅ ꯁꯤꯟꯗꯨꯅ ꯆꯠꯈꯤꯕ ꯈꯣꯡꯆꯠ ꯑꯗꯨ ꯀꯩꯁꯥꯝꯊꯣꯡꯗ ꯂꯩꯕ RKCS art ꯒꯦꯂꯔꯤꯗꯒꯤ ꯑꯌꯨꯛꯀꯤ ꯄꯨꯡ 8:30ꯗꯒꯤ ꯆꯠꯄ ꯍꯧꯔꯒ ꯑꯉꯥꯟꯆꯤꯡ ꯏꯀꯣ ꯄꯥꯔꯛ ꯀꯛꯆꯤꯡꯗ ꯂꯝꯊꯨꯡꯐꯝ ꯑꯣꯏꯈꯤ꯫ ꯈꯣꯡꯆꯠ ꯑꯗꯨꯒꯤ ꯄꯟꯊꯨꯡꯐꯝ ꯌꯧꯔꯕ ꯃꯇꯨꯡꯗ ꯇ꯭ꯔꯥꯏꯕꯦꯂꯔꯁ ꯐꯣꯔꯝ ꯃꯅꯤꯄꯨꯔꯒꯤ ꯆꯦꯌꯔꯃꯦꯟ RK ꯕꯨꯙꯤꯃꯟꯇꯅ ꯊꯧꯔꯝ ꯃꯄꯨ ꯑꯣꯏꯔꯒ ꯇꯣꯉꯥꯟ ꯇꯣꯉꯥꯟꯕ ꯃꯤꯑꯣꯏ ꯀꯌꯥꯅ ꯃꯈꯣꯏ ꯃꯈꯣꯏꯒꯤ ꯄꯨꯟꯁꯤꯗ ꯊꯦꯡꯅꯔꯛꯄꯁꯤꯡ ꯃꯤꯌꯥꯝꯗ ꯄꯥꯎꯗꯝꯈꯤ꯫ ꯂꯣꯏꯅꯅ ꯇꯣꯉꯥꯟ ꯇꯣꯉꯥꯟꯕ ꯊꯧꯔꯝ ꯀꯌꯥꯁꯨ ꯄꯥꯡꯊꯣꯛꯈꯤ꯫ ꯉꯁꯤꯒꯤ ꯊꯧꯔꯝ ꯑꯗꯨꯒꯤ ꯃꯇꯥꯡꯗ ꯅꯨꯡꯒꯤ ꯑꯣꯏꯕ ꯋꯥꯔꯣꯜ ꯐꯣꯡꯗꯣꯛꯂꯗꯨꯅ TFMꯒꯤ ꯚꯥꯏꯁ ꯆꯦꯌꯔꯃꯦꯟ ꯁꯔꯠꯆꯥꯟ ꯊꯤꯌꯥꯝꯅ ꯐꯣꯡꯗꯣꯔꯛꯄꯗ, ꯍꯤꯡꯈꯤꯒꯅꯤ ꯑꯩꯈꯣꯏ ꯍꯥꯏꯕ ꯊꯧꯔꯝ ꯑꯁꯤꯒꯤ ꯃꯄꯨꯡ ꯑꯣꯏꯕ ꯄꯥꯟꯗꯝꯗꯤ ꯑꯩꯈꯣꯏ ꯑꯁꯤ ꯆꯍꯤ ꯂꯤꯁꯤꯡ ꯀꯌꯥꯒꯤ ꯃꯃꯥꯡꯗꯒꯤ ꯌꯥꯝꯅ ꯃꯇꯤꯡ ꯂꯩꯅ ꯂꯥꯛꯈꯤꯕ ꯂꯩꯕꯥꯛ ꯑꯃꯅꯤ꯫ ꯍꯤꯔꯝ ꯈꯨꯗꯤꯡꯃꯛꯇ ꯑꯩꯈꯣꯏꯒꯤ ꯑꯋꯥꯠꯄ ꯑꯃꯠꯇ ꯂꯩꯇꯦ꯫ ꯑꯋꯥꯠꯄ ꯑꯃꯠꯇ ꯂꯩꯇꯅ ꯂꯥꯛꯈꯤꯕ ꯈꯣꯡꯆꯠ ꯑꯁꯤ ꯏꯈꯪ ꯈꯪꯍꯧꯗꯅ ꯌꯥꯝꯅ ꯄꯨꯛꯅꯤꯡ ꯍꯟꯊꯕꯒ ꯂꯣꯏꯅꯅ ꯃꯨꯠꯈ꯭ꯔꯒꯅꯤ ꯍꯥꯏꯅ ꯑꯃꯅ ꯑꯃꯒ ꯉꯥꯡꯅꯔꯛꯄ, ꯐꯣꯡꯗꯣꯛꯅꯔꯛꯄ ꯑꯁꯤꯅ ꯍꯧꯔꯛꯂꯤꯕ ꯃꯤꯔꯣꯜ ꯑꯉꯥꯡꯁꯤꯡꯗ ꯅꯤꯡꯍꯟꯅꯕ ꯄꯣꯛꯅꯕꯒꯤ ꯑꯆꯧꯕ ꯃꯔꯝ ꯑꯃ ꯑꯣꯏꯍꯜꯂꯤ꯫ ꯃꯁꯤ ꯃꯇꯝ ꯆꯥꯅ ꯊꯤꯡꯍꯧꯗꯨꯅ ꯑꯩꯈꯣꯏ ꯅꯤꯡꯍꯟꯅꯕꯒꯤ ꯃꯇꯝ ꯑꯣꯏꯗ꯭ꯔꯤ꯫ ꯑꯩꯈꯣꯏꯒꯤ ꯏꯄꯥ ꯏꯄꯨꯁꯤꯡꯅ ꯃꯇꯤꯡ ꯂꯩꯅ ꯊꯝꯕꯤꯔꯝꯂꯤꯕ ꯑꯩꯈꯣꯏꯒꯤ ꯂꯩꯕꯥꯛ ꯑꯁꯤ ꯉꯁꯤꯁꯨ ꯑꯗꯨꯃꯛ ꯃꯨꯠꯄ ꯅꯥꯏꯗꯅ ꯂꯩꯈꯤꯒꯅꯤ ꯍꯥꯏꯕ ꯋꯥꯈꯜꯂꯣꯟ ꯑꯗꯨꯅꯤ ꯍꯥꯏꯕ ꯋꯥꯐꯝ ꯊꯝꯈꯤ꯫ ꯂꯣꯏꯅꯅ ꯊꯧꯔꯝꯒꯤ ꯑꯅꯤꯁꯨꯕ ꯁꯦꯁꯟꯗ ꯀꯛꯆꯤꯡꯗꯒꯤ ꯁꯛꯅꯥꯏꯔꯕ ꯑꯏꯕ ꯃꯣꯏꯔꯥꯡꯊꯦꯝ ꯇꯤꯀꯦꯟ, ꯏꯝꯐꯥꯜꯗꯒꯤ ꯋꯥꯏꯈꯣꯝ ꯃꯣꯍꯦꯟꯗ꯭ꯔ ꯑꯅꯤꯅ ꯊꯧꯔꯝ ꯃꯄꯨ ꯑꯣꯏꯔꯒ ꯁꯩꯔꯦꯡ ꯊꯤꯕ, ꯋꯥꯔꯤ ꯃꯆꯥ ꯄꯥꯕ, ꯑꯇꯩ ꯑꯇꯩ ꯊꯧꯔꯝ ꯀꯌꯥꯁꯨ ꯄꯥꯡꯊꯣꯛꯈꯤ꯫ ꯊꯨꯡꯖꯔꯦ ꯍꯧꯖꯤꯛ꯫ ꯑꯗꯨꯅ ꯄ꯭ꯔꯣꯒ꯭ꯔꯥꯝ ꯑꯁꯤ ꯍꯧꯅꯕꯒꯤ ꯇꯥꯟꯖꯥ ꯑꯗꯨ ꯂꯧꯗ꯭ꯔꯤꯉꯩꯒꯤ ꯃꯃꯥꯡꯁꯤꯗ ꯂꯥꯛꯄꯤꯔꯤꯕꯁꯤꯡ, ꯃꯔꯨꯑꯣꯏꯅ ꯑꯩꯈꯣꯏꯒꯤ ꯃꯌꯥꯝꯁꯤꯗꯒꯤꯗꯤ ꯑꯩꯈꯣꯏ ꯌꯥꯝꯕꯨꯡ ꯕꯨꯙꯤꯃꯟꯇ꯫ ꯃꯅꯤꯄꯨꯔ ꯍꯥꯏꯗꯅ ꯑꯣꯔꯒꯅꯥꯏꯖꯦꯁꯟꯁꯤꯒꯤ ꯂꯨꯆꯤꯡ ꯃꯈꯥꯗ ꯇꯣꯉꯥꯟ ꯇꯣꯉꯥꯟꯕ ꯁꯤꯟꯐꯝꯗ ꯂꯩꯔꯤꯕ ꯃꯤꯑꯣꯏ ꯃꯌꯥꯝ ꯄꯨꯟꯁꯤꯜꯂꯒ ꯑꯩꯈꯣꯏ ꯑꯥꯁꯥ ꯂꯩꯔꯤ, ꯃꯅꯤꯄꯨꯔꯒꯤꯗꯃꯛꯇ ꯑꯩꯈꯣꯏ ꯇꯧꯕ ꯌꯥꯕ ꯃꯌꯥꯝ ꯂꯩꯔꯤ, ꯑꯩꯈꯣꯏ ꯑꯥꯁꯥ ꯃꯥꯡꯗ꯭ꯔꯤ, ꯃꯅꯤꯄꯨꯔ ꯀꯩꯗꯧꯅꯨꯡꯗꯁꯨ ꯈꯨꯟꯇꯥꯛ ꯂꯥꯟꯁꯤꯔꯣꯏ ꯍꯥꯏꯕꯒꯤ ꯋꯥꯈꯜꯂꯣꯟ ꯑꯗꯨꯗ ꯍꯤꯡꯈꯤꯅꯤ ꯑꯩꯈꯣꯏ ꯍꯥꯏꯕ ꯄꯥꯟꯗꯝ ꯑꯗꯨꯒꯤ ꯋꯥꯈꯜꯂꯣꯟ ꯑꯗꯨꯒꯤ ꯃꯈꯥꯗ ꯑꯩꯈꯣꯏꯁꯤ ꯉꯁꯤ ꯈꯣꯡꯆꯠ ꯑꯃ ꯏꯝꯐꯥꯜꯗ ꯂꯩꯕ RKCS art ꯒꯦꯂꯔꯤꯗꯒꯤ ꯑꯩꯈꯣꯏ ꯏꯝꯐꯥꯜꯗꯒꯤ ꯃꯌꯥꯝ ꯂꯥꯛꯑꯒ ꯀꯛꯆꯤꯡꯗ ꯂꯩꯔꯤꯕ ꯑꯉꯥꯟꯆꯤꯡ ꯏꯀꯣ ꯄꯥꯔꯛꯁꯤꯗ ꯑꯩꯈꯣꯏ ꯍꯥꯏꯔꯤꯕꯁꯤꯗ ꯂꯝꯊꯨꯡꯐꯝ ꯑꯣꯏꯔꯒ ꯉꯁꯤ ꯊꯧꯔꯝ ꯑꯁꯤ ꯄꯥꯡꯊꯣꯛꯆꯕꯅꯤ꯫ ꯃꯄꯨꯡ ꯑꯣꯏꯕ ꯑꯣꯂꯦꯝꯄꯤꯛꯀꯤ ꯃꯁꯥꯟꯅ ꯑꯃ ꯑꯣꯏꯅ ꯍꯥꯞꯆꯤꯟꯈꯤꯕꯅꯤ꯫ ꯁꯤꯗ ꯑꯩꯅ ꯊꯝꯖꯅꯤꯡꯉꯤꯗꯤ, ꯃꯔꯥꯊꯣꯟ ꯍꯥꯏꯕ ꯃꯁꯥꯟꯅ ꯑꯃ ꯑꯦꯔꯦꯅꯥꯁꯤꯗ ꯍꯥꯞꯆꯤꯜꯂꯒ ꯅꯤꯡꯁꯤꯡꯗꯅ ꯃꯈꯣꯏꯒꯤ ꯃꯇꯤꯛ ꯃꯊꯧꯅꯥ ꯃꯌꯥꯝꯗꯣ ꯅꯤꯡꯁꯤꯡꯅꯅꯕꯒꯤ ꯂꯥꯛꯈꯤꯕ ꯈꯣꯡꯆꯠ ꯑꯗꯣ ꯑꯁꯤꯁꯨ ꯑꯩꯈꯣꯏ